ꯑꯍꯥꯟꯕꯃꯛꯇꯗ ꯂꯥꯏꯅꯤꯡꯊꯧ ꯁ꯭ꯇꯣꯔꯤ ꯆꯦꯅꯦꯜꯅ ꯃꯤꯌꯥꯝꯕꯨ ꯏꯀꯣꯛ ꯅꯣꯟꯅ ꯈꯨꯔꯨꯝꯖꯔꯤ꯫ ꯉꯁꯤ ꯑꯃꯨꯛ ꯄꯨꯗꯨꯅ ꯂꯥꯛꯆꯔꯤ ꯊꯥꯡꯖ ꯇꯔꯦꯠꯀꯤ 14ꯁꯨꯕ ꯁꯔꯨꯛ꯫ ꯋꯥꯔꯤ ꯑꯁꯦ ꯅꯣꯡ ꯅꯤꯅꯤꯗꯤ ꯆꯥꯡ ꯅꯥꯏꯕ ꯉꯝꯖꯗ꯭ꯔꯦ꯫ ꯂꯩꯀꯥꯏꯒꯤ ꯐꯨꯠꯕꯣꯜ ꯇꯣꯔꯅꯥꯃꯦꯟ ꯑꯃ ꯂꯩꯕꯅ ꯃꯔꯝ ꯑꯣꯏꯔꯒ ꯔꯦꯀꯣꯔꯗꯤꯡ ꯇꯧꯕꯗ ꯈꯖꯤꯛꯇꯪ ꯄ꯭ꯔꯣꯕ꯭ꯂꯦꯝ ꯑꯣꯏꯗꯨꯅ ꯇꯧꯖꯗ꯭ꯔꯦ꯫ ꯃꯁꯤꯒꯤꯗꯃꯛ ꯃꯤꯌꯥꯝꯗ ꯉꯥꯛꯄꯤꯌꯨ ꯍꯥꯏꯗꯨꯅ ꯅꯣꯜꯂꯨꯛꯆꯔꯤ꯫ ꯈꯨꯃꯟ ꯅꯤꯡꯊꯧ ꯃꯌꯨꯝ ꯌꯧꯔꯛꯄ ꯃꯇꯝꯗꯗꯤ ꯈꯨꯃꯟ ꯂꯩꯕꯥꯛꯀꯤ ꯃꯤ ꯄꯨꯝꯅꯃꯛ ꯂꯥꯎ ꯈꯣꯡꯗꯨꯅ ꯀꯞꯅꯔꯝꯂꯦ꯫ ꯈꯨꯃꯟ ꯅꯤꯡꯊꯧ ꯆꯤꯡꯅꯅ ꯀꯣꯅꯨꯡꯗ ꯆꯪꯂꯛꯄꯗꯗꯤ ꯃꯥꯒꯤ ꯂꯣꯏꯅꯕꯤ ꯊꯣꯏꯗꯤꯡꯖꯥꯝꯕꯤ ꯁꯤꯗꯨꯅ ꯂꯩꯔꯝꯂꯦ꯫ ꯃꯤꯇꯝꯂꯤꯕ ꯊꯣꯏꯗꯤꯡꯖꯥꯝꯕꯤꯒꯤ ꯃꯕꯨꯛꯇꯨꯃꯛꯇꯗ ꯇꯦꯟꯖꯩ ꯑꯃꯅ ꯌꯨꯡꯗꯨꯅ ꯂꯩꯔꯝꯂꯦ꯫ ꯈꯨꯃꯟ ꯅꯤꯡꯊꯧ ꯀꯔꯤ ꯇꯧꯒꯅꯤ ꯈꯪꯈꯤꯗ꯭ꯔꯦ꯫ ꯂꯩꯃꯥꯏꯗ ꯍꯥꯏꯊꯗꯨꯅ ꯇꯥꯈ꯭ꯔꯦ꯫ ꯃꯅꯥꯏ ꯃꯁꯟ ꯀꯌꯥ ꯑꯃ ꯈꯨꯃꯟ ꯅꯤꯡꯊꯧꯕꯨ ꯂꯥꯏꯀꯠꯅꯗꯨꯅ ꯍꯧꯖꯤꯛꯇꯤ ꯒ꯭ꯌꯥꯟ ꯇꯥꯔꯛꯂꯦ꯫ ꯃꯍꯥꯛꯀꯤ ꯅꯨꯄꯤ ꯑꯁꯤꯕ ꯍꯛꯆꯥꯡ ꯑꯗꯨ ꯀꯣꯟꯗꯨꯅ ꯂꯥꯎ ꯈꯣꯡꯅ ꯀꯞꯂꯛꯂꯦ꯫ ꯃꯌꯥꯝꯗꯨꯁꯨ ꯑꯣꯛ ꯈꯣꯡꯅ ꯀꯞꯅꯔꯤ꯫ ꯈꯨꯃꯟ ꯂꯩꯕꯥꯛꯇ ꯀꯞꯇꯕ ꯃꯤ ꯑꯃꯠꯇ ꯌꯥꯎꯅꯈꯤꯗ꯭ꯔꯦ꯫ ꯈꯨꯃꯟ ꯅꯤꯡꯊꯧ ꯁꯥꯊꯤꯅ ꯁꯥꯎꯕ ꯍꯥꯏꯕꯗꯨ ꯑꯣꯏꯔꯦ꯫ ꯐꯩ, ꯈꯪꯒꯅꯤ꯫ ꯐꯨꯅꯥꯜ ꯅꯤꯡꯊꯧ, ꯑꯩꯅ ꯀꯔꯤ ꯇꯧꯕ ꯉꯝꯒꯦꯗꯣ ꯅꯃꯤꯠ ꯊꯤꯠꯅ ꯌꯦꯡꯉꯨꯀꯣ꯫ ꯈꯨꯃꯟ ꯅꯤꯡꯊꯧꯅ, "ꯈꯨꯟꯖꯥ ꯃꯤꯌꯥꯝ, ꯅꯈꯣꯏ ꯀꯞꯄ ꯇꯣꯛꯂꯣ꯫ ꯑꯩꯒꯤ ꯅꯨꯄꯤ ꯑꯃꯗꯤ ꯏꯁꯥ ꯍꯥꯠꯄ ꯐꯨꯅꯥꯜ ꯃꯔꯤꯡ ꯇꯦꯜꯍꯩꯕ, ꯃꯥꯕꯨꯁꯨ ꯑꯩꯅ ꯌꯥꯏꯕꯤ ꯊꯋꯥꯏ ꯂꯧꯒꯅꯤ꯫ ꯆꯠꯂꯣ, ꯑꯩꯒꯤ ꯏꯅꯥꯏ ꯅꯈꯣꯏ ꯈꯔ ꯐꯨꯅꯥꯜ ꯃꯔꯤꯡꯗ ꯆꯠꯇꯨꯅ ꯈꯨꯃꯟ ꯅꯤꯡꯊꯧꯅ ꯃꯇꯥꯎꯕꯨ ꯆꯥꯛ ꯀꯧꯒꯦ ꯍꯥꯏꯗꯨꯅ ꯄꯥꯎ ꯄꯤꯔꯨꯔꯣ꯫ ꯍꯌꯦꯡꯃꯛ ꯂꯥꯛꯀꯗꯕꯅꯤ ꯇꯝꯃꯣ꯫ ꯆꯠꯂꯨ꯫" ꯈꯨꯃꯟ ꯂꯩꯕꯥꯛꯀꯤ ꯂꯥꯟꯃꯤ ꯈꯔ ꯆꯠꯈ꯭ꯔꯦ ꯐꯨꯅꯥꯜ ꯇꯝꯅ꯫ ꯑꯁꯨꯝꯅ ꯁꯒꯣꯜ ꯊꯧꯗꯨꯅ ꯂꯥꯛꯄꯅ ꯍꯧꯖꯤꯛꯇꯤ ꯐꯨꯅꯥꯜ ꯌꯧꯔꯛꯇꯨꯅ ꯈꯨꯃꯟ ꯅꯤꯡꯊꯧꯒꯤ ꯋꯥꯔꯝ ꯄꯨꯝꯕ ꯇꯝꯂꯦ꯫ ꯐꯨꯅꯥꯜ ꯅꯤꯡꯊꯧꯅ, "ꯏꯁ, ꯀꯔꯤꯅꯤꯅ ꯏꯇꯥꯎꯒꯤ ꯋꯥꯁꯤꯗꯤ? ꯐꯔꯦ, ꯈꯨꯃꯟ ꯂꯥꯟꯃꯤꯁꯥ, ꯅꯈꯣꯏ ꯆꯠꯂꯣ, ꯁꯣꯏꯗꯅ ꯂꯥꯛꯀꯅꯤ ꯍꯥꯏꯗꯨꯅ ꯇꯝꯃꯨ꯫" ꯈꯨꯃꯟ ꯂꯥꯟꯃꯤꯁꯤꯡꯗꯣ ꯆꯠꯈ꯭ꯔꯦ ꯈꯨꯃꯟ ꯂꯝꯗ꯫ ꯐꯨꯅꯥꯜ ꯅꯤꯡꯊꯧ ꯃꯔꯤꯡ ꯇꯦꯜꯍꯩꯕꯅ ꯋꯥꯈꯜ ꯋꯥꯅ, "ꯏꯇꯥꯎꯒꯤꯁꯦ ꯑꯩꯕꯨ ꯃꯥꯏꯊꯤꯕ ꯄꯤꯒꯦ ꯈꯟꯅ ꯀꯧꯕꯅꯤꯗꯅ꯫ ꯐꯅ ꯑꯣꯏꯔꯕꯁꯨ ꯑꯩ ꯆꯠꯇꯕ ꯌꯥꯗꯕꯅꯤ꯫ ꯀꯔꯤꯒꯨꯝꯕ ꯆꯠꯇ꯭ꯔꯕꯗꯤ ꯐꯨꯅꯥꯜ ꯃꯔꯤꯡ ꯁꯣꯏꯗꯅ ꯇꯨꯝꯂꯒꯅꯤ꯫ ꯑꯩꯒꯤ ꯊꯋꯥꯏ ꯊꯥꯔꯕꯁꯨ ꯑꯩꯅ ꯉꯥꯛꯂꯤꯕ ꯈꯣꯌꯨꯝ ꯂꯥꯏꯒꯤ ꯄꯨꯀꯩꯁꯤꯃꯗꯤ ꯈꯨꯃꯟ ꯅꯤꯡꯊꯧꯗꯒꯤ ꯂꯣꯠꯂꯝꯂꯒꯦ꯫" ꯇꯦꯜꯍꯩꯕ ꯃꯍꯥꯛꯀꯤ ꯄꯨꯀꯩ ꯇꯝꯅ ꯂꯥꯛꯂꯔꯦ꯫ ꯑꯃꯨꯛꯇꯪ ꯅꯨꯡꯁꯤꯅ ꯌꯦꯡꯂꯕꯒꯤ ꯇꯨꯡꯗ, "ꯍꯥꯗ ꯄꯨꯀꯩ, ꯉꯁꯤ ꯀꯧꯕ ꯅꯣꯡꯗꯒꯤ ꯂꯥꯟꯊꯕꯤ ꯆꯤꯡꯒꯣꯜ ꯅꯨꯡꯗ ꯈꯣꯌꯨꯝ ꯀꯅꯥ ꯈꯪꯗꯅ ꯂꯩꯔꯨꯔꯣꯀꯣ꯫" ꯇꯦꯜꯍꯩꯕ ꯑꯀꯟꯕ ꯂꯥꯏꯔꯣꯟ ꯑꯃ ꯁꯣꯜꯂꯗꯨꯅ ꯄꯨꯀꯩꯗꯨ ꯇꯝꯅ ꯃꯥꯒꯤ ꯇꯦꯟꯖꯩꯗꯣ ꯀꯥꯞꯁꯤꯜꯂꯛꯂꯦ꯫ ꯆꯥꯎꯈ꯭ꯔꯕ ꯆꯤꯡꯅꯨꯡ ꯑꯗꯨꯒꯤ ꯃꯅꯨꯡꯗ ꯂꯩꯔꯤꯕ ꯄꯨꯀꯩꯗꯣ ꯇꯦꯜꯍꯩꯕꯒꯤ ꯇꯦꯟꯖꯩꯗꯨꯅ ꯊꯥꯡꯗꯨꯅ ꯂꯥꯛꯂꯕꯒꯤ ꯇꯨꯡꯗ ꯂꯥꯟꯊꯕꯤ ꯆꯤꯡꯒꯣꯜꯗ ꯂꯣꯠꯈ꯭ꯔꯦ꯫ ꯇꯦꯜꯍꯩꯕꯁꯨ ꯈꯨꯃꯟ ꯅꯤꯡꯊꯧ ꯂꯥꯟꯕꯥꯅꯅꯕꯒꯤꯗꯃꯛꯇ ꯈꯨꯠꯁꯨ ꯈꯨꯠꯂꯥꯏ ꯁꯦꯝ ꯁꯥꯗꯨꯅ ꯅꯣꯡꯉꯥꯟꯕ ꯉꯥꯏꯗꯨꯅ ꯂꯩꯈ꯭ꯔꯦ꯫ ꯃꯇꯝꯗꯤ ꯑꯁꯨꯝ ꯍꯧꯈꯤꯕꯅ ꯅꯣꯡꯉꯥꯜꯂꯛꯂꯦ꯫ ꯁꯣꯝꯗꯁꯨ ꯈꯨꯃꯟ ꯅꯤꯡꯊꯧꯅ ꯁꯤꯟꯗꯨꯅ ꯂꯥꯟꯃꯤ ꯀꯌꯥ ꯇꯦꯜꯍꯩꯕꯒꯤ ꯂꯥꯛꯀꯗꯕ ꯃꯐꯝꯗꯨꯗ ꯂꯣꯠꯇꯨꯅ ꯊꯝꯍꯟꯈ꯭ꯔꯦ꯫ ꯑꯗꯨꯒ ꯈꯨꯃꯟ ꯂꯩꯕꯥꯛꯀꯤ ꯈꯨꯟꯖꯥꯕꯨꯡꯗꯨꯗ ꯊꯥꯡ ꯇꯥꯗ ꯍꯩꯊꯣꯏꯔꯕ ꯀꯌꯥ ꯑꯃ ꯈꯨꯃꯟ ꯅꯤꯡꯊꯧꯒꯤ ꯁꯛꯇꯤꯅ ꯁꯟ ꯑꯣꯟꯍꯟꯗꯨꯅ ꯊꯝꯈ꯭ꯔꯦ꯫ ꯇꯦꯜꯍꯩꯕ ꯃꯍꯥꯛꯀꯤ ꯅꯨꯄꯤ ꯑꯃꯗꯤ ꯃꯆꯥꯁꯤꯡꯗ ꯈꯨꯃꯟ ꯂꯩꯕꯥꯛꯇ ꯆꯠꯂꯨꯈꯤꯒꯦ ꯍꯥꯏꯔꯝꯗꯨꯅ ꯂꯥꯛꯂꯔꯦ꯫ ꯃꯍꯥꯛꯁꯨ ꯆꯝꯅ ꯂꯥꯛꯄ ꯅꯠꯇꯦ, ꯂꯥꯟꯒꯤ ꯑꯣꯏꯕ ꯃꯑꯣꯡꯗ ꯂꯥꯛꯂꯤꯕꯅꯤ꯫ ꯇꯦꯜꯍꯩꯕ ꯑꯁꯨꯝ ꯂꯥꯛꯄꯅ ꯈꯨꯃꯟ ꯂꯩꯕꯥꯛ ꯌꯧꯔꯛꯂꯦ꯫ ꯑꯁꯨꯝꯅ ꯁꯒꯣꯜ ꯊꯧꯖꯤꯜꯂꯛꯄꯗ ꯁꯟꯖꯥꯕꯨꯡꯗꯨꯗ ꯂꯩꯔꯤꯕ ꯁꯟ ꯃꯌꯥꯝꯗꯣ ꯎꯕꯗ ꯄꯨꯡꯁꯨꯝ ꯁꯨꯝꯈ꯭ꯔꯦ ꯃꯁꯥꯗꯣ꯫ ꯇꯦꯜꯍꯩꯕ ꯁꯒꯣꯜꯗꯒꯤ ꯇꯞꯅ ꯀꯨꯝꯊꯗꯨꯅ ꯁꯟ ꯑꯣꯏꯅ ꯎꯔꯤꯕ ꯂꯥꯟꯃꯤ ꯃꯌꯥꯝꯗꯨꯒꯤ ꯃꯔꯛꯇ ꯆꯪꯁꯤꯜꯂꯛꯂꯒ, "ꯀꯌꯥꯗ ꯐꯖꯈ꯭ꯔꯕꯅꯣ ꯀꯥꯎꯔꯦꯟ ꯁꯟ ꯃꯌꯥꯝꯁꯦ! ꯃꯁꯤꯕꯨ ꯎꯠꯅꯅꯕ ꯏꯇꯥꯎꯅ ꯑꯩꯕꯨ ꯆꯥꯛ ꯀꯧꯕ ꯑꯣꯏꯔꯦꯗꯅ꯫ ꯑꯩꯅ ꯈꯜꯂꯤꯕ ꯃꯌꯥꯝꯁꯦ ꯏꯇꯥꯎꯕꯨ ꯂꯥꯟꯅ ꯎꯔꯨꯔꯦꯅꯦ꯫" ꯇꯦꯜꯍꯩꯕ ꯃꯣꯃꯣꯟ ꯅꯣꯛꯅ ꯁꯟ ꯑꯃꯗ ꯅꯥꯟꯕꯤꯒꯦ ꯇꯧꯕꯒ ꯈꯨꯃꯟ ꯂꯥꯟꯃꯤꯁꯤꯡꯅ ꯐꯥꯈ꯭ꯔꯦꯗꯣ꯫ ꯇꯦꯜꯍꯩꯕ ꯈꯨꯃꯟ ꯀꯣꯅꯨꯡ ꯇꯝꯅ ꯄꯨꯔꯛꯂꯦ꯫ ꯇꯦꯜꯍꯩꯕꯅ, "ꯀꯔꯤꯅꯣ ꯏꯇꯥꯎ, ꯅꯪꯅ ꯑꯩꯕꯨ ꯐꯥꯍꯜꯂꯤꯕꯁꯦ? ꯅꯇꯥꯎꯕꯨ ꯆꯥꯛ ꯀꯧꯔꯒ?" ꯈꯨꯃꯟ ꯅꯤꯡꯊꯧ ꯁꯥꯎꯅ, "ꯀꯅꯥꯒꯤ ꯏꯇꯥꯎ? ꯅꯪꯅ ꯑꯩꯒꯤ ꯅꯨꯄꯤ ꯑꯃꯗꯤ ꯏꯆꯥ ꯍꯥꯠꯂꯒ ꯑꯩꯅ ꯅꯪꯕꯨ ꯃꯇꯧ ꯀꯔꯝꯅ ꯅꯨꯡꯁꯤꯅ ꯆꯥꯛ ꯀꯧꯒꯅꯤ?" ꯇꯦꯜꯍꯩꯕꯅ, "ꯏꯇꯥꯎ, ꯅꯪꯒꯤ ꯑꯄꯥꯝꯕ ꯇꯧꯈꯤꯕꯇꯅꯤ꯫ ꯃꯁꯤꯒꯤ ꯁꯥꯎꯔꯣꯏ ꯍꯥꯏꯗꯨꯅ ꯅꯍꯥꯛ ꯈꯣꯌꯨꯝ ꯂꯥꯏ ꯄꯟꯗꯨꯅ ꯋꯥꯁꯛꯈꯤꯕ ꯅꯠꯇ꯭ꯔꯥ?" ꯈꯨꯃꯟ ꯅꯤꯡꯊꯧ ꯅꯣꯛꯂꯒ, "ꯀꯔꯤ ꯍꯥꯏꯕ? ꯑꯩꯅꯕꯣ? ꯈꯣꯌꯨꯝ ꯀꯅꯥꯕꯨꯁꯨ ꯄꯟꯗꯨꯅ ꯋꯥꯁꯛꯈꯤꯕ ꯂꯩꯇꯦ꯫ ꯏꯇꯥꯎꯅ ꯏꯇꯥꯎꯒꯤ ꯃꯍꯩ ꯎꯠꯅꯤꯡꯕꯒꯤꯗꯃꯛ ꯑꯩꯒꯤ ꯅꯨꯄꯤꯕꯨ ꯍꯥꯠꯄꯅꯤ꯫" ꯇꯦꯜꯍꯩꯕ ꯁꯥꯎꯅ ꯃꯥꯕꯨ ꯄꯨꯜꯂꯤꯕꯗꯣ ꯐꯣꯏꯗꯠꯄ ꯍꯧꯔꯛꯂꯦ꯫ ꯈꯨꯃꯟ ꯅꯤꯡꯊꯧꯅ, "ꯂꯥꯟꯃꯤꯁꯥ, ꯐꯠꯇ꯭ꯔꯕ ꯅꯨꯄꯥꯁꯦ ꯄꯨꯟꯁꯤꯜꯂꯨ!" ꯃꯌꯥꯝꯗꯨꯁꯨ ꯇꯦꯜꯍꯩꯕꯕꯨ ꯑꯃꯨꯛ ꯄꯨꯟꯅꯅꯕ ꯆꯪꯁꯤꯜꯂꯛꯄꯗꯨꯗ ꯇꯦꯜꯍꯩꯕꯅ ꯁꯥꯐꯨ ꯀꯟꯅ ꯏꯟꯊꯣꯔꯛꯄꯗ ꯂꯥꯟꯃꯤ 10ꯃꯨꯛ ꯏꯈꯦꯡ ꯑꯣꯗꯨꯅ ꯁꯤꯔꯦ꯫ ꯈꯨꯃꯟ ꯅꯤꯡꯊꯧ ꯁꯥꯎꯅ ꯃꯥꯒꯤ ꯈꯨꯠꯁꯨ ꯇꯥ ꯁꯠꯇꯣꯛꯂꯒ ꯇꯦꯜꯍꯩꯕꯒꯤ ꯌꯦꯠꯀꯤ ꯃꯤꯠꯇ ꯊꯤꯟꯖꯤꯟꯈ꯭ꯔꯦ꯫ ꯇꯦꯜꯍꯩꯕ ꯃꯃꯤꯠ ꯅꯥꯝꯃ ꯇꯥꯡꯂꯦ꯫ ꯃꯍꯥꯛꯀꯤ ꯄꯥꯡꯒꯜ ꯊꯧꯅꯥ ꯄꯨꯝꯅꯃꯛ ꯃꯌꯦꯡ ꯇꯥꯈ꯭ꯔꯦ꯫ ꯈꯨꯃꯟ ꯅꯤꯡꯊꯧꯒꯤ ꯌꯥꯊꯪꯗꯒꯤ ꯇꯦꯜꯍꯩꯕꯕꯨ ꯀꯩꯁꯨꯝꯁꯪꯗ ꯊꯝꯈ꯭ꯔꯦ꯫ ꯋꯥꯅ ꯆꯥꯛꯅ ꯇꯦꯜꯍꯩꯕ ꯀꯩꯁꯨꯝꯁꯪꯗꯨꯗ ꯈꯥꯡꯉꯤ꯫ ꯂꯥꯏꯅꯤꯡꯊꯧꯕꯨ ꯇꯠꯇꯅ ꯁꯣꯜꯂꯤ ꯃꯆꯤꯟꯗ꯫ ꯑꯁꯨꯝꯅ ꯑꯁꯨꯝ ꯊꯝꯂꯛꯄꯅ ꯊꯥꯕꯨꯝ 6 ꯁꯨꯈ꯭ꯔꯦ꯫ ꯆꯥꯗ ꯊꯛꯇꯕꯅ ꯇꯦꯜꯍꯩꯕ ꯃꯌꯥꯡ ꯀꯪꯂꯦ ꯐꯖꯅ꯫ ꯑꯗꯨꯕꯨ ꯃꯆꯤꯟꯗꯗꯤ ꯂꯥꯏꯅꯤꯡꯊꯧꯕꯨ ꯁꯣꯟꯕ ꯂꯦꯞꯇꯦ꯫ ꯃꯇꯝꯗꯣ ꯏꯉꯥꯒꯤ ꯅꯣꯡꯃ ꯄꯥꯟꯕ ꯅꯨꯃꯤꯠꯅꯤ꯫ ꯑꯍꯤꯡꯒꯤ ꯄꯨꯡ 12 ꯇꯥꯕ ꯃꯇꯝꯗ ꯇꯦꯜꯍꯩꯕꯒꯤ ꯃꯃꯥꯡꯃꯛꯇꯗ ꯂꯥꯏꯅꯤꯡꯊꯧ ꯁꯥꯐꯣꯡꯂꯛꯂꯦ꯫ ꯂꯥꯏꯅꯤꯡꯊꯧ ꯏꯄꯥꯅ ꯇꯦꯜꯍꯩꯕꯒꯤ ꯃꯥꯡꯈ꯭ꯔꯕ ꯃꯇꯤꯛ ꯃꯌꯥꯏ ꯄꯨꯝꯕ ꯑꯃꯨꯛ ꯍꯟꯗꯨꯅ ꯁꯤꯟꯅꯕꯤꯔꯦ꯫ ꯃꯇꯝꯗꯨꯃꯛꯇꯗ ꯅꯣꯡꯁꯨ ꯀꯟꯅ ꯈꯥꯛ ꯂꯥꯎꯗꯨꯅ ꯆꯨꯊꯔꯛꯂꯦ꯫ ꯇꯦꯜꯍꯩꯕꯅ ꯃꯇꯝꯁꯤꯃꯛꯇꯗ ꯆꯠꯍꯧꯔꯒꯦ ꯑꯁꯤ ꯈꯟꯗꯨꯅ ꯇꯥꯡꯖꯂꯦꯟ ꯑꯣꯟꯗꯨꯅ ꯊꯣꯛꯈ꯭ꯔꯦ꯫ ꯇꯦꯜꯍꯩꯕ ꯃꯩ ꯍꯧꯅ ꯁꯥꯎꯈ꯭ꯔꯦ꯫ ꯃꯍꯥꯛꯀꯤ ꯈꯨꯠꯂꯥꯏ ꯑꯊꯣꯏꯕ ꯇꯦꯟ ꯂꯧꯔꯨꯔꯦ, ꯑꯗꯨꯒ ꯈꯨꯃꯟ ꯂꯩꯕꯥꯛꯇ ꯂꯥꯟ ꯇꯧꯔꯛꯂꯦ꯫ ꯈꯨꯃꯟ ꯅꯤꯡꯊꯧꯁꯨ ꯄꯥꯎ ꯇꯥꯔꯗꯨꯅ ꯂꯥꯟꯗꯥꯅꯕꯒꯤꯗꯃꯛ ꯁꯦꯝ ꯁꯥꯗꯨꯅ ꯊꯣꯔꯛꯂꯒ ꯇꯦꯜꯍꯩꯕꯒ ꯂꯥꯟꯕꯥꯅꯕ ꯍꯧꯔꯛꯂꯦ꯫ ꯐꯅ ꯀꯟꯅ ꯈꯨꯃꯟ ꯂꯩꯕꯥꯛꯀꯤ ꯂꯥꯟꯃꯤ ꯄꯨꯝꯅꯃꯛꯀ ꯇꯦꯜꯍꯩꯕꯒ ꯂꯥꯟꯊꯦꯡꯅꯔꯕꯁꯨ ꯇꯦꯜꯍꯩꯕꯒꯤ ꯃꯃꯥꯡꯗ ꯀꯅꯥꯁꯨ ꯂꯦꯞꯄ ꯉꯝꯈꯤꯗ꯭ꯔꯦ꯫ ꯇꯦꯜꯍꯩꯕꯒꯤ ꯑꯃꯨꯛꯀꯤ ꯇꯦꯟꯀꯥꯞꯇ ꯃꯤ ꯂꯤꯁꯤꯡ ꯂꯤꯁꯤꯡ ꯍꯦꯟꯅ ꯁꯤꯖꯤꯜꯂꯛꯂꯦ꯫ ꯈꯨꯃꯟ ꯅꯤꯡꯊꯧ ꯎꯄꯥꯏ ꯂꯩꯇ꯭ꯔꯦ, ꯆꯦꯜꯂꯦ ꯍꯧꯖꯤꯛꯇꯤ꯫ ꯇꯦꯜꯍꯩꯕꯅ, "ꯏꯇꯥꯎ, ꯅꯪ ꯆꯦꯟꯒꯅꯨ, ꯂꯥꯛꯑꯣ, ꯑꯩꯒꯤ ꯏꯃꯥꯡꯗ ꯂꯦꯞꯂꯔꯣ꯫ ꯋꯥꯉꯥꯡ ꯀꯝꯖꯥꯎ ꯍꯨꯟꯕ, ꯍꯥꯏꯗꯣꯛꯈꯤꯕ ꯋꯥ ꯉꯥꯛꯇꯕ, ꯉꯁꯤꯗꯤ ꯇꯨꯝꯅ ꯃꯥꯡꯍꯜꯂꯒꯦ ꯈꯨꯃꯟ ꯂꯩꯕꯥꯛꯁꯦ꯫" ꯁꯥꯎꯅ ꯇꯥꯟꯅ ꯇꯥꯟꯅꯔꯒ ꯆꯦꯜꯂꯤꯕ ꯈꯨꯗꯤꯡꯃꯛ ꯍꯥꯠꯄ ꯍꯧꯔꯛꯂꯦ꯫ ꯈꯨꯃꯟ ꯅꯤꯡꯊꯧ ꯎꯄꯥꯏ ꯂꯩꯇꯅ ꯃꯥꯂꯦꯝ ꯂꯩꯈꯥꯅꯨꯡꯗ ꯂꯣꯠꯈ꯭ꯔꯦ꯫ ꯇꯦꯜꯍꯩꯕ ꯐꯅ ꯊꯤꯔꯕꯁꯨ ꯐꯪꯈꯤꯗ꯭ꯔꯦ ꯈꯨꯃꯟ ꯅꯤꯡꯊꯧ꯫ ꯇꯦꯜꯍꯩꯕ ꯁꯥꯎꯅ ꯃꯥꯒꯤ ꯇꯦꯟꯖꯩ ꯑꯃ ꯁꯠꯇꯣꯛꯂꯒ ꯃꯆꯤꯟꯗ ꯂꯥꯏꯔꯣꯟ ꯀꯌꯥ ꯁꯣꯜꯂꯕꯒꯤ ꯇꯨꯡꯗ ꯀꯥꯞꯊꯣꯛꯈ꯭ꯔꯦ꯫ ꯇꯦꯟꯖꯩꯗꯣ ꯑꯁꯨꯝ ꯄꯥꯏꯔꯛꯂꯕꯒꯤ ꯇꯨꯡꯗ ꯈꯨꯃꯟ ꯅꯤꯡꯊꯧꯅ ꯂꯣꯠꯂꯤꯕꯗꯣ ꯇꯦꯟꯖꯩꯗꯨꯅ ꯊꯦꯡꯅꯔꯦ꯫ ꯇꯦꯟꯖꯩꯗꯨꯅ ꯑꯃꯨꯕ ꯃꯩꯈꯨ ꯑꯣꯟꯗꯨꯅ ꯃꯥꯂꯦꯝ ꯂꯩꯈꯥꯔꯣꯜꯗ ꯆꯪꯁꯤꯜꯂꯛꯂꯒ ꯈꯨꯃꯟ ꯅꯤꯡꯊꯧ ꯆꯤꯡꯊꯣꯛꯂꯛꯂꯒ ꯄꯨꯗꯨꯅ ꯂꯥꯛꯂꯦ ꯇꯦꯜꯍꯩꯕꯒꯤ ꯃꯅꯥꯛꯇ꯫ ꯇꯦꯜꯍꯩꯕꯅ, "ꯀꯔꯤꯒꯤ ꯂꯣꯠꯂꯤꯕꯅꯣ? ꯃꯤꯈꯤ ꯊꯤ꯫ ꯅꯍꯥꯛ ꯊꯛꯇ ꯅꯪꯒꯤ ꯈꯨꯃꯟ ꯂꯩꯕꯥꯛ ꯇꯨꯝꯂꯦꯗꯣ꯫" ꯈꯨꯃꯟ ꯅꯤꯡꯊꯧꯅ, "ꯏꯇꯥꯎ, ꯑꯩꯕꯨ ꯑꯃꯨꯛꯇ ꯀꯜꯂꯣ" ꯍꯥꯏꯗꯨꯅ ꯈꯨꯔꯨꯝꯖꯔꯛꯂꯦ꯫ ꯇꯦꯜꯍꯩꯕꯅ, "ꯀꯔꯤ ꯍꯥꯏꯕ? ꯅꯪꯕꯨ ꯉꯥꯛꯄꯤꯌꯣ ꯍꯥꯏꯕ? ꯍꯩ, ꯅꯪꯒꯤ ꯅꯔꯥꯜꯒꯤ ꯃꯍꯩ ꯐꯪꯈꯣ" ꯍꯥꯏꯗꯨꯅ ꯐꯨꯅꯥꯜꯁꯤꯡ ꯇꯝꯅ ꯄꯨꯗꯨꯅ ꯂꯥꯛꯂꯦ꯫ ꯑꯗꯨꯒ ꯆꯥꯎꯔꯕ ꯀꯣꯝ ꯑꯃꯗ ꯇꯧꯗꯨꯅ ꯅꯨꯡꯄꯥꯛꯅ ꯅꯟꯗꯨꯅ ꯊꯝꯈ꯭ꯔꯦ꯫ ꯆꯍꯤ 2000 ꯊꯝꯂꯕꯒꯤ ꯇꯨꯡꯗ ꯈꯨꯃꯟ ꯅꯤꯡꯊꯧꯁꯨ ꯇꯥꯡꯖꯤꯂꯤꯟ ꯑꯣꯟꯗꯨꯅ ꯑꯗꯨꯃꯛ ꯊꯣꯛꯈ꯭ꯔꯦ꯫ ꯂꯌꯥꯝ ꯂꯥꯛꯇꯨꯅ ꯇꯦꯜꯍꯩꯕꯒꯤ ꯑꯁꯥꯎꯕꯕꯨ ꯊꯦꯝꯕꯤꯔꯤ꯫ ꯇꯦꯜꯍꯩꯕ ꯁꯥꯎꯔꯝꯕ ꯄꯨꯝꯅꯃꯛ ꯐꯈ꯭ꯔꯦ꯫ ꯑꯗꯨꯕꯨ ꯃꯍꯥꯛꯀꯤ ꯌꯦꯠ ꯊꯪꯕ ꯃꯃꯤꯠꯇꯤ ꯑꯗꯨꯃꯛ ꯇꯥꯡꯈ꯭ꯔꯦ꯫ ꯇꯦꯜꯍꯩꯕꯅ ꯇꯤꯟꯕꯤꯔꯤꯕ ꯂꯌꯥꯝ ꯄꯨꯝꯕ ꯇꯣꯜꯂꯕ ꯅꯅꯥꯏꯅ ꯀꯔꯤꯒꯨꯝꯕ ꯑꯃꯇꯪ ꯍꯥꯏꯖꯒꯦ꯫ ꯀꯧꯕ꯭ꯔꯨꯅ "ꯍꯥꯏꯔꯣ ꯏꯄꯥꯔꯤ, ꯀꯔꯤ ꯑꯄꯥꯝꯕ ꯂꯩꯔꯤꯕꯒꯦ?" ꯇꯦꯜꯍꯩꯕꯅ, "ꯂꯌꯥꯝꯒꯤꯗꯤ ꯑꯍꯜ ꯑꯣꯏꯔꯤꯕꯋꯣ, ꯄꯟꯊꯧ ꯇꯣꯜꯂꯕ ꯅꯆꯥꯅ ꯊꯥꯡꯗꯣꯛꯇꯨꯅ ꯊꯝꯈꯤꯕ ꯄꯨꯀꯩ ꯑꯗꯣ ꯑꯃꯨꯛ ꯍꯟꯅ ꯃꯐꯝꯁꯤꯗ ꯊꯝꯕ ꯌꯥꯔꯔꯣꯏꯗꯣ꯫ ꯑꯗꯨꯅ ꯂꯥꯏꯅꯤꯡꯊꯧ ꯂꯥꯡꯑꯣꯟꯒꯤ ꯑꯔꯣꯏꯕ ꯃꯇꯝꯗ ꯂꯥꯏꯅꯤꯡꯊꯧꯕꯨ ꯅꯤꯡꯖꯕ ꯃꯤꯁꯛꯇꯨꯅ ꯂꯧꯅꯤꯡꯕ ꯂꯧꯕꯒꯤ ꯑꯌꯥꯕ ꯄꯤꯕꯤꯌꯨꯗꯣ꯫" ꯂꯌꯥꯝ ꯄꯨꯟꯅ ꯈꯟꯅꯔꯕꯒꯤ ꯇꯨꯡꯗ ꯊꯥꯡꯖꯤꯡꯅ, "ꯏꯄꯥꯔꯤ, ꯅꯪꯅ ꯑꯄꯥꯝꯕ ꯑꯗꯨꯃꯛ ꯑꯣꯏꯔꯁꯅꯨ꯫ ꯑꯗꯨꯒ ꯀꯔꯤꯒꯨꯝꯕ ꯃꯄꯥꯞꯅ ꯌꯣꯝꯂꯕ ꯃꯤꯅ ꯄꯨꯀꯩ ꯑꯁꯤꯕꯨ ꯊꯤꯔꯛꯂꯕꯗꯤ ꯄꯨꯀꯩ ꯑꯗꯣ ꯐꯪꯗꯕ ꯑꯣꯏꯁꯅꯨ" ꯍꯥꯏꯗꯨꯅ ꯁꯥꯞ ꯇꯧꯔꯝꯂꯦ꯫ ꯃꯁꯤꯅꯤ ꯏꯕꯨꯡꯉꯣ ꯊꯥꯅꯤꯜ, ꯄꯨꯀꯩ ꯑꯗꯨꯒꯤ ꯋꯥꯔꯤꯁꯦ꯫ ꯉꯁꯤ ꯐꯥꯎꯕꯒꯤ ꯃꯅꯨꯡꯗ ꯀꯅꯥꯒꯨꯝꯕ ꯀꯅꯥꯒꯨꯝꯕꯤ ꯑꯃꯠꯇꯅ ꯃꯐꯝꯗꯣ ꯈꯪꯂꯕꯁꯨ ꯆꯪꯕ ꯉꯝꯗ꯭ꯔꯤꯕꯅꯤ꯫ ꯊꯥꯅꯤꯜꯅ, "ꯏꯄꯥ ꯈꯨꯂꯥꯛꯄ, ꯑꯗꯨꯛ ꯂꯨꯈ꯭ꯔꯕ ꯃꯐꯝꯗꯨꯃꯗꯤ ꯄꯥꯞ ꯆꯦꯜꯂꯕ ꯑꯩꯈꯣꯏꯅ ꯀꯔꯝꯅ ꯐꯪꯕ ꯉꯝꯒꯅꯤ?" ꯈꯨꯂꯥꯛꯄꯒꯤ ꯃꯆꯥꯅꯨꯄꯥ ꯑꯕꯨꯡꯅ, "ꯏꯇꯥꯎ ꯊꯥꯅꯤꯜ, ꯑꯃꯨꯛꯇꯪꯗꯤ ꯌꯦꯡꯁꯤ꯫ ꯀꯔꯤꯒꯨꯝꯕ ꯑꯩꯈꯣꯏꯕꯨ ꯂꯥꯏꯅꯤꯡꯊꯧꯅ ꯆꯥꯟꯕꯤꯔꯕꯗꯤ ꯁꯣꯏꯗꯅ ꯐꯪꯒꯅꯤꯅ꯫" ꯊꯥꯅꯤꯜꯁꯨ ꯃꯨꯟꯅ ꯈꯜꯂꯒ, "ꯑꯕꯨꯡ, ꯏꯇꯥꯎ ꯄꯥꯏꯈꯣꯝꯕꯅ ꯅꯨꯃꯤꯠ 3ꯅꯤ ꯂꯥꯏꯅꯤꯡꯊꯧ ꯁꯅꯥꯃꯍꯤ ꯊꯧꯅꯤꯔꯕꯒꯤ ꯇꯨꯡꯗ ꯑꯣꯏꯅ ꯆꯠꯂꯁꯦ꯫" ꯃꯈꯣꯏ ꯃꯌꯥꯝꯁꯨ ꯌꯥꯅꯔꯦ꯫ ꯊꯥꯅꯤꯜꯅ ꯄꯥꯏꯈꯣꯝꯕ ꯌꯦꯡꯂꯛꯄꯗ ꯒꯥꯏꯆꯤꯔꯨꯏꯒ ꯅꯣꯛ ꯅꯣꯛꯇꯨꯅ ꯋꯥꯔꯤ ꯁꯥꯟꯅꯔꯤꯕꯗꯨ ꯎꯕꯗ, "ꯑꯣ, ꯑꯣꯟꯊꯣꯛꯄꯅꯤꯗꯀꯣ, ꯂꯥꯏꯅꯤꯡꯊꯧ ꯏꯄꯥ ꯏꯕꯨꯡꯉꯣ, ꯅꯪꯒꯤ ꯀꯨꯝꯍꯩꯁꯦ꯫ ꯑꯣ ꯏꯇꯥꯎ, ꯋꯥꯔꯤ ꯂꯣꯏꯗ꯭ꯔꯤꯕ꯭ꯔꯣ?" ꯄꯥꯏꯈꯣꯝꯕ ꯑꯃꯗꯤ ꯒꯥꯏꯆꯤꯔꯨꯏꯁꯨ ꯇꯥꯔꯗꯨꯅ ꯏꯀꯥꯏꯔꯞ ꯇꯧꯅ ꯈꯔ ꯈꯔ ꯍꯟꯗꯣꯛꯅꯔꯤ꯫ ꯊꯥꯅꯤꯜꯅ, "ꯏꯁ ꯏꯁ, ꯏꯀꯥꯏꯕꯤꯒꯁꯨ ꯇꯧꯔꯤꯅꯦ ꯑꯩꯉꯣꯟꯗꯕꯣ꯫" ꯄꯥꯏꯈꯣꯝꯕꯅ, "ꯏꯇꯥꯎ, ꯈꯨꯟꯖꯥ ꯃꯤꯌꯥꯝꯁꯤꯡꯒ ꯀꯔꯤ ꯋꯥꯔꯤ ꯁꯥꯟꯅꯔꯤꯕꯅꯣ?" ꯊꯥꯅꯤꯜꯅ, "ꯑꯣꯖꯥ, ꯂꯥꯛꯑꯣ꯫ ꯅꯪꯅꯦ, ꯆꯩ ꯌꯥꯝ ꯅꯤꯔꯕꯅꯤꯀꯣ꯫" ꯒꯥꯏꯆꯤꯔꯨꯏꯅ, "ꯏꯕꯨꯡ ꯊꯥꯅꯤꯜ, ꯑꯗꯨꯃꯥꯏꯅ ꯏꯕꯨꯡꯗ ꯍꯥꯏꯅꯨꯀꯣ꯫" ꯄꯥꯏꯈꯣꯝꯕ ꯅꯣꯛꯂꯒ, "ꯈꯔ ꯈꯔ ꯍꯥꯏꯌꯨ꯫ ꯏꯇꯥꯎ ꯊꯥꯅꯤꯜꯁꯦ ꯌꯥꯝ ꯐꯨꯕꯅꯦ ꯑꯩꯉꯣꯟꯗ꯫" ꯒꯥꯏꯆꯤꯔꯨꯏ ꯅꯣꯛꯂꯗꯨꯅ, "ꯍꯧꯖꯤꯛꯇꯤ ꯏꯕꯨꯡ ꯊꯥꯅꯤꯜ ꯑꯗꯨ ꯌꯥꯔꯔꯣꯏꯀꯣ꯫" ꯃꯇꯝꯗꯨꯗ ꯃꯇꯥ ꯃꯌꯥꯝ ꯆꯪꯂꯛꯇꯨꯅ ꯄꯨꯈ꯭ꯔꯦ ꯒꯥꯏꯆꯤꯔꯨꯏꯁꯨ꯫ ꯊꯥꯅꯤꯜꯅ, "ꯂꯥꯛꯑꯣ, ꯏꯇꯥꯎ, ꯍꯣꯔꯦꯟ ꯅꯨꯡꯗꯥꯡꯒꯤ ꯄꯣꯠꯂꯝꯁꯤꯡ ꯂꯥꯡꯂꯨꯔꯁꯤ꯫" ꯑꯁꯤ ꯍꯥꯏꯅꯗꯨꯅ ꯆꯠꯃꯤꯟꯅꯈ꯭ꯔꯦ꯫ ꯅꯥꯀꯜ ꯑꯃꯔꯣꯝꯗꯅ ꯑꯃꯥꯏꯕ ꯀꯨꯂꯥꯞꯄꯤ ꯆꯥꯔꯝ ꯊꯛꯂꯝ ꯈꯪꯈꯤꯗ꯭ꯔꯦ꯫ ꯃꯆꯥ ꯑꯣꯏꯅ ꯈꯟꯈ꯭ꯔꯕ ꯄꯥꯏꯈꯣꯝꯕ ꯑꯃꯗꯤ ꯊꯥꯅꯤꯜ ꯎꯔꯛꯇ꯭ꯔꯕꯗ ꯃꯁꯥꯁꯨ ꯌꯥꯝ ꯁꯣꯟꯖꯤꯜꯂꯛꯂꯦ ꯀꯨꯂꯥꯞꯄꯤꯗꯣ꯫ ꯀꯨꯂꯥꯞꯄꯤ ꯋꯥꯈꯜ ꯌꯥꯝ ꯅꯨꯡꯉꯥꯏꯇ꯭ꯔꯦ꯫ ꯃꯆꯤꯟꯗ ꯑꯁꯨꯝꯅ ꯁꯣꯜꯂꯤ, "ꯑꯣ, ꯏꯆꯥ ꯄꯥꯏꯈꯣꯝꯕꯁꯨ ꯁꯣꯏꯗꯅ ꯑꯋꯥꯐꯝꯗ ꯇꯥꯕ ꯇꯥꯔꯦꯗꯀꯣ꯫ ꯑꯩꯕꯨ ꯃꯈꯣꯏꯒꯤ ꯃꯅꯥꯛ ꯆꯠꯇꯨꯅ ꯎꯅꯔꯨꯔꯁꯤꯔꯥꯅꯦ? ꯐꯔꯦ, ꯑꯩ ꯆꯠꯇꯨꯅ ꯏꯆꯥꯒꯤ ꯃꯇꯦꯡ ꯄꯥꯡꯂꯝꯂꯒꯦ꯫" ꯍꯧꯖꯤꯛ ꯍꯧꯖꯤꯛ ꯈꯨꯟ ꯀꯌꯥ ꯑꯃ ꯇꯨꯝꯕ ꯇꯥꯛꯄ ꯍꯧꯔꯛꯂꯦ꯫ ꯑꯊꯨꯕꯗ ꯂꯣꯏꯁꯤꯟꯅꯅꯕ ꯏꯆꯥ ꯑꯅꯤꯗ ꯍꯥꯏꯔꯒ꯫ ꯑꯁꯨꯝꯅ ꯈꯜꯂꯤꯉꯩꯒꯤ ꯃꯇꯝꯗ ꯕꯨꯙꯤ ꯂꯥꯛꯇꯨꯅ ꯆꯪꯂꯛꯂꯦ꯫ ꯕꯨꯙꯤꯅ, "ꯑꯣꯖꯥ, ꯈꯨꯔꯨꯝꯖꯔꯤ꯫" ꯑꯃꯥꯏꯕ ꯀꯨꯂꯥꯞꯄꯤꯅꯤꯅ, "ꯑꯦ, ꯕꯨꯙꯤ, ꯅꯪ ꯂꯥꯛꯂꯤꯕ꯭ꯔꯥ? ꯀꯥꯈꯠꯂꯛꯑꯣ, ꯀꯥꯈꯠꯂꯛꯑꯣ, ꯐꯤꯗꯥꯁꯤꯗ ꯐꯝꯃꯨ ꯂꯥꯛꯑꯣ꯫" ꯕꯨꯙꯤ ꯀꯥꯈꯠꯂꯛꯇꯨꯅ ꯐꯛꯇꯨꯗ ꯐꯝꯂꯒ, "ꯑꯣꯖꯥ, ꯑꯣꯖꯥ ꯅꯥꯏ ꯍꯥꯏꯗꯨꯅ ꯂꯥꯛꯆꯔꯤꯕꯅꯤ꯫" ꯀꯨꯂꯥꯞꯄꯤꯅ, "ꯑꯦ, ꯑꯦ, ꯑꯦ, ꯏꯕꯨꯡꯉꯣ, ꯏꯕꯨꯡꯉꯣ ꯕꯨꯙꯤ, ꯏꯁꯥꯁꯦ ꯐꯅ ꯀꯨꯏꯔꯦ ꯆꯥꯔꯝ ꯊꯛꯂꯝ ꯈꯪꯈꯤꯗꯕ꯫ ꯅꯪ ꯃꯥꯃꯁꯦ ꯀꯨꯏꯒꯗꯕꯕꯨ ꯃꯥꯟꯗ꯭ꯔꯦꯗ꯫" ꯕꯨꯙꯤꯅ, "ꯑꯦ, ꯃꯥꯃ, ꯀꯔꯤꯅꯣꯅꯦ? ꯍꯥꯏꯍꯩꯗꯦꯅꯦ ꯃꯥꯃ꯫ ꯆꯍꯤ 108 ꯍꯤꯡꯒꯗꯧꯅꯤꯀꯣ꯫" ꯀꯨꯂꯥꯞꯄꯤꯅ, "ꯏꯕꯨꯡꯉꯣ ꯕꯨꯙꯤ, ꯅꯪꯒꯤ ꯅꯄꯥꯗꯣ ꯑꯩꯅ ꯍꯜꯂꯤꯕꯅꯤꯅꯦ꯫ ꯑꯩꯁꯦ ꯆꯍꯤ 108 ꯁꯨꯔꯕꯅꯤꯅꯦ꯫" ꯕꯨꯙꯤ ꯏꯉꯛ ꯉꯛꯅ, "ꯑꯗꯨꯗꯤ ꯀꯝꯗꯧꯅꯅꯣ ꯃꯥꯃ?" ꯀꯨꯂꯥꯞꯄꯤ ꯅꯣꯛꯐꯦꯠ ꯇꯧꯔꯒ, "ꯌꯥꯝ ꯂꯩ ꯏꯕꯣ, ꯂꯩꯋꯥꯅ ꯉꯝꯗꯕ ꯂꯩꯇꯕꯅꯤꯅꯦ꯫" ꯕꯨꯙꯤꯅ, "ꯃꯥꯃ, ꯃꯗꯨꯒꯤ ꯂꯩꯋꯥꯗꯣ ꯅꯃꯥꯛꯇ ꯇꯝꯕꯤꯗꯕ ꯌꯥꯗ꯭ꯔꯦ꯫" ꯀꯨꯂꯥꯞꯄꯤꯅ, "ꯍꯣꯏ, ꯍꯣꯏ, ꯍꯣꯏ, ꯇꯝꯕꯤꯔꯒ ꯂꯣꯏꯔꯦꯗꯅ ꯏꯃꯥꯛꯁꯤꯗꯤ, ꯀꯔꯤꯁꯨ ꯈꯜꯂꯨꯅꯨ꯫" ꯕꯨꯙꯤ ꯋꯥꯗꯨ ꯇꯥꯕꯗ ꯍꯔꯥꯎꯕꯅ ꯂꯣꯏꯔꯦ꯫ ꯕꯨꯙꯤꯅ ꯑꯃꯨꯛꯁꯨ, "ꯃꯥꯃ, ꯄꯤꯗꯤ ꯄꯤꯌꯨꯀꯣ꯫" ꯀꯨꯂꯥꯞꯄꯤꯅ, "ꯍꯣꯏꯅꯦ, ꯍꯣꯏꯅꯦ, ꯁꯣꯏꯗꯅ ꯄꯤꯅꯤꯅꯦ ꯅꯪꯕꯣ, ꯄꯥꯈꯠꯀꯅꯨꯅꯦ꯫" ꯕꯨꯙꯤꯅ, "ꯐꯔꯦ, ꯃꯥꯃ, ꯑꯗꯨꯗꯤ ꯑꯩꯁꯨ ꯑꯃꯨꯛ ꯌꯧꯖꯔꯨꯈꯤꯒꯦ꯫" ꯀꯨꯂꯥꯞꯄꯤꯅ, "ꯐꯔꯦ, ꯐꯔꯦ, ꯆꯠꯂꯣ, ꯆꯠꯂꯣ꯫" ꯕꯨꯙꯤ ꯑꯗꯨꯃꯛ ꯊꯣꯛꯈ꯭ꯔꯦ꯫ ꯇꯥꯄꯤꯁꯨ ꯏꯃꯨꯡꯗ ꯆꯪꯗꯨꯅ ꯃꯥꯒꯤ ꯄꯣꯠꯆꯩꯁꯤꯡꯗꯣ ꯂꯣꯏꯁꯤꯟꯕ ꯂꯥꯛꯅꯔꯤ꯫ ꯍꯧꯖꯤꯛꯇꯤ ꯂꯥꯏꯒꯤ ꯑꯣꯏꯕ ꯄꯣꯠꯆꯩꯁꯤꯡ ꯍꯥꯞꯆꯤꯜꯂꯕꯒꯤ ꯇꯨꯡꯗ ꯃꯅꯤꯡ ꯋꯥꯄꯜ ꯇꯝꯅ ꯆꯪꯁꯤꯜꯂꯛꯂꯒ, "ꯃꯁꯤꯗ ꯑꯣꯏꯅ ꯇꯧꯔꯒꯦ꯫" ꯀꯨꯂꯥꯄꯤ ꯃꯃꯤꯠ ꯎꯏꯁꯤꯜꯂꯒ ꯂꯥꯏꯔꯣꯟ ꯑꯃ ꯁꯣꯟꯈ꯭ꯔꯦ꯫ ꯃꯍꯥꯛꯅ ꯁꯣꯜꯂꯤꯕꯗꯣ ꯂꯝ ꯆꯤꯡꯁꯤꯟꯅꯕ ꯂꯥꯏꯋꯥꯅꯤ ꯁꯣꯜꯂꯤꯕꯁꯦ꯫ ꯑꯁꯨꯝꯅ ꯍꯦꯛ ꯁꯣꯜꯂꯕꯒꯤ ꯇꯨꯡꯗ ꯀꯨꯂꯥꯄꯤ ꯃꯐꯝꯗꯨꯗꯒꯤ ꯑꯀꯟꯕ ꯅꯨꯡꯁꯤꯠ ꯑꯃꯅ ꯄꯨꯗꯨꯅ ꯑꯗꯨꯃꯛ ꯆꯠꯈ꯭ꯔꯦ꯫ ꯁꯣꯝꯗꯁꯨ ꯊꯥꯅꯤꯜ ꯑꯃꯗꯤ ꯄꯥꯏꯈꯣꯝꯕ ꯂꯩ ꯊꯤꯔꯤꯉꯩꯒꯤ ꯃꯇꯝꯗꯨꯃꯛꯇꯗ ꯑꯀꯟꯕ ꯅꯨꯡꯁꯤꯠ ꯑꯃꯅ ꯃꯈꯣꯏ ꯇꯝꯅ ꯄꯥꯏꯁꯤꯜꯂꯛꯂꯤꯕꯗꯣ ꯎꯕꯗ ꯃꯈꯣꯏ ꯑꯅꯤꯗꯣ ꯐꯠ ꯐꯠ ꯆꯦꯟꯊꯣꯛꯅꯩ꯫ ꯐꯅ ꯆꯦꯟꯊꯣꯛꯂꯕꯁꯨ ꯑꯗꯨꯃꯛ ꯃꯈꯣꯏꯒꯤ ꯃꯥꯏꯀꯩꯔꯣꯝꯗ ꯑꯗꯨꯝ ꯇꯥꯟꯅꯔꯛꯂꯤ꯫ ꯃꯈꯣꯏ ꯑꯅꯤꯁꯨ ꯀꯟꯅ ꯆꯦꯜꯂꯤ꯫ ꯃꯈꯣꯏ ꯑꯅꯤꯅ ꯆꯦꯜꯂꯤꯕ ꯇꯨꯡꯗꯨꯗ ꯇꯥꯟꯅꯔꯛꯂꯤꯕ ꯅꯨꯡꯁꯤꯠꯇꯣ ꯎꯕꯗ ꯃꯈꯣꯏ ꯃꯌꯥꯝꯗꯣ ꯇꯤꯉꯛ ꯇꯤꯉꯛ ꯌꯦꯡꯗꯨꯅ ꯂꯩꯅꯔꯤ꯫ ꯃꯤꯄꯥꯏꯕ ꯑꯃꯒ ꯂꯣꯏꯅꯗꯨꯅ ꯊꯥꯅꯤꯜꯅ ꯆꯦꯜꯂꯝꯕꯗꯒꯤ ꯆꯞ ꯂꯦꯞꯇꯨꯅ, "ꯏꯇꯥꯎ, ꯑꯃꯨꯛꯇ ꯉꯥꯏꯈꯣ꯫" ꯊꯥꯅꯤꯜ ꯂꯥꯏꯔꯣꯟ ꯑꯃ ꯁꯣꯜꯂꯒ ꯃꯃꯥꯏꯗ ꯅꯥꯟꯁꯤꯜꯂꯤ꯫ ꯑꯗꯨꯒ ꯌꯦꯡꯂꯛꯄꯗꯗꯤ ꯀꯨꯂꯥꯄꯤ ꯅꯣꯛꯂꯗꯨꯅ ꯅꯨꯡꯁꯤꯠ ꯃꯔꯛꯇ ꯐꯝꯂꯗꯨꯅ ꯂꯩꯔꯤꯕꯗꯣ ꯎꯔꯦ꯫ ꯊꯥꯅꯤꯜꯅ ꯉꯛꯅ "ꯑꯣꯖꯥ" ꯍꯥꯏꯗꯨꯅ ꯆꯦꯟꯁꯤꯜꯂꯤ꯫ ꯆꯠꯂꯝꯕ ꯁꯤꯠꯂꯝꯕ ꯅꯨꯡꯁꯤꯠꯇꯨꯁꯨ ꯂꯦꯞꯈ꯭ꯔꯦ꯫ ꯄꯥꯏꯈꯣꯝꯕ ꯑꯃꯗꯤ ꯊꯥꯅꯤꯜ ꯑꯣꯖꯥꯒꯤ ꯃꯈꯣꯡ ꯀꯣꯟꯗꯨꯅ ꯀꯞꯆꯔꯤ꯫ ꯀꯨꯂꯥꯄꯤꯁꯨ ꯃꯆꯥ ꯑꯅꯤꯕꯨ ꯎꯕ ꯐꯪꯂꯛꯇꯕꯗꯨꯗ ꯃꯥꯁꯨ ꯀꯞꯂꯤ꯫ ꯀꯨꯂꯥꯄꯤꯅ, "ꯍꯧꯒꯠꯂꯣ, ꯍꯧꯒꯠꯂꯣ, ꯏꯕꯨꯡꯉꯣ꯫ ꯏꯆꯥꯁꯤꯡ ꯑꯃꯨꯛꯇꯪ ꯎꯔꯕꯗꯤ ꯁꯤꯔꯕꯁꯨ ꯌꯥꯔꯦ ꯈꯟꯗꯨꯅ ꯏꯄꯥ ꯂꯥꯛꯂꯤꯕꯅꯤ꯫" ꯊꯥꯅꯤꯜꯅ, "ꯑꯣꯖꯥ, ꯍꯥꯏꯍꯩꯗꯦ꯫ ꯑꯣꯖꯥ, ꯃꯇꯝ ꯈꯔꯗꯤ ꯃꯐꯝꯁꯤꯗ ꯂꯩꯕꯤꯗꯕ ꯌꯥꯗ꯭ꯔꯦ꯫ ꯑꯩꯈꯣꯏ ꯇꯧꯐꯝ ꯑꯃꯠꯇ ꯈꯪꯗ꯭ꯔꯦ" ꯍꯥꯏꯗꯨꯅ ꯇꯝꯂꯤ꯫ ꯄꯥꯏꯈꯣꯝꯕꯅ ꯈꯨꯟꯖꯥꯁꯤꯡꯗꯣ ꯀꯧꯁꯤꯟꯗꯨꯅ ꯃꯈꯣꯏꯒꯤ ꯑꯣꯖꯥꯕꯨ ꯁꯛ ꯇꯥꯛꯂꯤ꯫ ꯃꯌꯥꯝꯗꯨꯅꯁꯨ ꯀꯨꯂꯥꯄꯤꯗ ꯈꯨꯔꯨꯝꯂꯤ꯫ ꯀꯨꯂꯥꯄꯤꯅ, "ꯌꯥꯔꯦ, ꯌꯥꯔꯦ꯫ ꯈꯨꯂꯥꯛꯄ, ꯅꯪ ꯑꯩꯕꯨ ꯅꯤꯡꯁꯤꯡꯂꯤꯕ꯭ꯔꯣ?" ꯈꯨꯂꯥꯛꯄꯗꯣ ꯉꯥꯏꯍꯥꯛ ꯃꯨꯟꯅ ꯈꯜꯂꯤ꯫ ꯑꯗꯨꯕꯨ ꯅꯤꯡꯁꯤꯡꯕ ꯉꯝꯗ꯭ꯔꯦ꯫" ꯈꯨꯂꯥꯛꯄꯗꯨꯅ, "ꯑꯣꯖꯥ, ꯑꯩ ꯅꯤꯡꯁꯤꯡꯕ ꯊꯣꯛꯇ꯭ꯔꯦ꯫ ꯑꯣꯖꯥꯕꯨ ꯍꯥꯟꯅ ꯃꯂꯤꯡꯈꯨꯟꯗ ꯂꯥꯛꯄꯤꯈ꯭ꯔꯕ꯭ꯔꯣ?" ꯍꯥꯏꯗꯨꯅ ꯍꯪꯖꯔꯤ꯫ ꯀꯣꯂꯥꯞꯄꯤ ꯅꯣꯛꯂꯒ, "ꯖꯦꯟꯄꯨꯏ, ꯅꯪ ꯑꯩꯁꯦ ꯅꯤꯡꯁꯤꯡꯗ꯭ꯔꯕ꯭ꯔꯣ? ꯑꯩ ꯅꯈꯣꯏꯒꯤ ꯈꯨꯟꯗ ꯂꯥꯏꯅꯤꯡꯊꯧ ꯁꯅꯥꯃꯍꯤꯕꯨ ꯀꯧꯁꯤꯜꯂꯝꯕ ꯑꯃꯥꯏꯕꯗꯨꯅꯤꯅꯦ꯫ ꯃꯇꯝ ꯑꯃꯗ ꯑꯩꯅ ꯃꯂꯤꯡꯈꯨꯟ ꯀꯟꯒꯅꯤ ꯁꯔꯤ ꯋꯥꯁꯛꯈꯤꯕꯗꯣ ꯀꯥꯎꯔꯕ꯭ꯔꯣ?" ꯈꯨꯂꯥꯛꯄꯗꯣ ꯅꯤꯡꯁꯤꯡꯂꯛꯄꯗ ꯍꯔꯥꯎꯕꯗ ꯂꯣꯏꯔꯦ꯫ ꯃꯈꯣꯏ ꯑꯅꯤꯗꯣ ꯍꯔꯥꯎꯅ ꯀꯣꯟꯅꯔꯒ ꯑꯋꯥ ꯅꯨꯡꯉꯥꯏ ꯀꯌꯥꯁꯨ ꯋꯥꯔꯤ ꯁꯥꯅꯔꯤ꯫ ꯀꯣꯂꯥꯞꯄꯤꯅ, "ꯏꯇꯥꯎ ꯈꯨꯂꯥꯛꯄ, ꯅꯈꯣꯏ ꯍꯧꯖꯤꯛꯇꯤ ꯅꯨꯡꯁꯥ ꯊꯤꯔꯨꯒꯅꯨ꯫ ꯑꯩꯒꯤ ꯁꯥꯇ꯭ꯔ ꯑꯅꯤꯁꯤꯅ ꯁꯣꯏꯗꯅ ꯀꯟꯕꯤꯔꯒꯅꯤ꯫" ꯈꯨꯂꯥꯛꯄꯗꯨꯁꯨ ꯍꯔꯥꯎꯅ, "ꯏꯇꯥꯎ ꯑꯃꯥꯏꯕ, ꯑꯩꯗꯤ ꯏꯆꯥ ꯑꯅꯤꯁꯦ ꯑꯩꯈꯣꯏꯒꯤꯗꯃꯛ ꯏꯁꯣꯔꯅ ꯊꯥꯕꯤꯔꯛꯄꯅꯤ ꯈꯟꯖꯔꯤꯕꯅꯤꯅꯦ꯫" ꯄꯥꯏꯈꯣꯝꯕꯅ ꯃꯇꯝꯗꯨꯗ ꯒꯥꯏꯆꯤꯔꯨꯏ ꯄꯨꯁꯤꯜꯂꯛꯇꯨꯅ ꯑꯃꯥꯏꯕ ꯀꯣꯂꯥꯞꯄꯤꯒꯤ ꯃꯐꯝꯗ ꯃꯁꯛ ꯇꯥꯛꯄꯤꯔꯤ꯫ ꯄꯥꯏꯈꯣꯝꯕꯅ, "ꯒꯥꯏꯆꯤꯔꯨꯏ, ꯑꯩꯈꯣꯏꯒꯤ ꯏꯄꯥ ꯁꯛꯂꯕ ꯑꯣꯖꯥꯅꯤ, ꯈꯨꯔꯝꯃꯨ꯫" ꯒꯥꯏꯆꯤꯔꯨꯏꯁꯨ ꯃꯀꯣꯛꯇ ꯐꯤ ꯑꯃ ꯀꯨꯞꯂꯗꯨꯅ ꯀꯣꯂꯥꯞꯄꯤꯒꯤ ꯃꯈꯣꯡ ꯁꯣꯛꯇꯨꯅ ꯈꯨꯔꯝꯂꯤ꯫ ꯀꯣꯂꯥꯞꯄꯤ ꯅꯣꯛꯐꯦꯠ ꯇꯧꯅ ꯃꯃꯧꯗ ꯌꯦꯡꯂꯒ, "ꯌꯥꯔꯦ, ꯌꯥꯔꯦ, ꯏꯃꯧ ꯏꯕꯦꯝꯃ, ꯅꯊꯧ ꯇꯧꯖꯔꯨꯔꯣ꯫" ꯒꯥꯏꯆꯤꯔꯨꯏꯁꯨ ꯑꯗꯨꯃꯛ ꯊꯣꯛꯈ꯭ꯔꯦ꯫ ꯀꯣꯂꯥꯞꯄꯤꯅ ꯄꯥꯏꯈꯣꯝꯕ ꯑꯃꯗꯤ ꯊꯥꯅꯤꯜꯗ ꯑꯁꯨꯝꯅ ꯍꯥꯏꯔꯛꯏ, "ꯏꯕꯨꯡꯉꯣ, ꯅꯈꯣꯏ ꯑꯅꯤ ꯑꯊꯨꯕ ꯃꯇꯝꯗ ꯊꯕꯛꯁꯤꯡ ꯂꯣꯏꯁꯤꯜꯂꯝꯂꯒ ꯊꯨꯅ ꯌꯥꯡꯅ ꯍꯟꯅꯅꯕ ꯇꯧꯁꯤꯅꯦ꯫ ꯅꯈꯣꯏꯒꯤ ꯊꯕꯛ ꯊꯧꯔꯝ ꯀꯌꯥ ꯑꯃꯁꯨ ꯂꯩꯔꯤ꯫" ꯄꯥꯏꯈꯣꯝꯕꯅ, "ꯄꯥꯏꯈꯣꯝꯕ, ꯅꯪꯒꯤ ꯈꯨꯠꯂꯥꯏ ꯑꯣꯏꯔꯤꯕ ꯊꯥꯡ ꯈꯧꯁꯥꯕ ꯂꯩꯔꯤꯕ ꯅꯠꯇ꯭ꯔꯥ?" ꯄꯥꯏꯈꯣꯝꯕꯅꯁꯨ ꯂꯩꯔꯤ ꯍꯥꯏꯕꯒꯨꯝꯅ ꯃꯉꯛ ꯅꯣꯝꯂꯤ꯫ ꯊꯥꯅꯤꯜꯅ, "ꯑꯣꯖꯥ, ꯏꯇꯥꯎꯒꯤ ꯃꯁꯥꯗ ꯑꯣꯖꯥꯅ ꯇꯝꯕꯤꯈꯤꯕ ꯈꯨꯗꯤꯡꯃꯛ ꯂꯣꯏꯅ ꯀꯥꯎꯔꯤꯕꯁꯦ ꯀꯔꯤꯒꯤꯅꯣ?" ꯀꯣꯂꯥꯞꯄꯤ ꯉꯥꯏꯍꯥꯛ ꯈꯜꯂꯕꯒꯤ ꯇꯨꯡꯗ, "ꯏꯕꯨꯡꯉꯣ, ꯃꯁꯤ ꯈꯨꯗꯤꯡꯃꯛꯁꯤꯁꯨ ꯂꯥꯏꯅꯤꯡꯊꯧ ꯃꯥꯒꯤ ꯂꯤꯂꯥ ꯉꯥꯛꯇꯅꯤꯅꯦ꯫ ꯑꯗꯨꯅ ꯁꯣꯏꯗꯅ ꯊꯨꯅ ꯐꯪꯂꯛꯀꯅꯤꯀꯣ ꯑꯃꯨꯛ꯫" ꯄꯥꯏꯈꯣꯝꯕ ꯑꯃꯗꯤ ꯊꯥꯅꯤꯜꯅ ꯊꯦꯡꯅꯈꯤꯕ ꯄꯨꯝꯕ ꯇꯝꯗꯨꯅ ꯈꯪꯍꯜꯂꯤ꯫ ꯋꯥꯗꯨ ꯇꯥꯕꯗ ꯀꯣꯂꯥꯞꯄꯤ ꯇꯨ ꯆꯨꯡꯈꯤꯕ ꯈꯪꯍꯧꯗꯦ꯫ ꯀꯣꯂꯥꯞꯄꯤꯅ, "ꯄꯥꯏꯈꯣꯝꯕ, ꯅꯍꯥꯛ ꯍꯧꯖꯤꯛꯇꯒꯤ ꯂꯥꯏꯅꯤꯡꯊꯧ ꯊꯧꯅꯤꯖꯅꯕꯒꯤꯗꯃꯛ ꯁꯦꯝ ꯁꯥꯔꯣ, ꯅꯠꯇ꯭ꯔꯕꯗꯤ ꯅꯍꯥꯛ ꯑꯋꯥꯐꯝꯗ ꯁꯣꯏꯗꯅ ꯇꯥꯔꯒꯅꯤ꯫ ꯊꯥꯅꯤꯜ ꯑꯃꯗꯤ ꯄꯥꯏꯈꯣꯝꯕ ꯆꯪꯗꯨꯅ ꯄꯣꯠꯂꯝꯁꯤꯡ ꯑꯗꯣ ꯊꯤꯔꯕꯒꯤ ꯇꯨꯡꯗ ꯈꯨꯂꯥꯛꯄꯤꯗ ꯁꯤꯟꯅꯔꯦ꯫ ꯃꯇꯝꯗꯣ ꯅꯨꯡꯗꯥꯡ ꯋꯥꯏꯔꯝ ꯑꯣꯏꯁꯤꯜꯂꯛꯂꯕꯅꯤ꯫ ꯄꯥꯏꯈꯣꯝꯕꯅꯁꯨ ꯃꯁꯥ ꯃꯎ ꯁꯦꯡꯗꯣꯛꯂꯕꯒꯤ ꯇꯨꯡꯗ ꯁꯪ ꯑꯗꯨꯒꯤ ꯃꯅꯨꯡꯗ ꯑꯗꯨꯃꯛ ꯆꯪꯈ꯭ꯔꯦ꯫ ꯑꯗꯨꯒ ꯑꯀꯟꯕ ꯃꯑꯣꯡꯗ ꯂꯥꯏꯅꯤꯡꯊꯧꯕꯨ ꯏꯔꯥꯠꯄ ꯍꯧꯈ꯭ꯔꯦ꯫ ꯑꯁꯣꯝꯗꯅ ꯀꯝꯗꯧꯔꯤ? ꯇꯝꯊꯤꯔꯕ ꯍꯤꯡꯆꯥꯕ ꯃꯆꯤꯟ ꯃꯅꯥꯎ ꯑꯅꯤꯗꯨꯅ ꯀꯣꯏꯆꯠ ꯆꯠꯇꯨꯅ ꯈꯨꯜ ꯀꯌꯥ ꯑꯃꯕꯨ ꯎꯐꯨꯜ ꯁꯥꯅ ꯅꯩꯈꯥꯏꯔꯦ꯫ ꯃꯈꯣꯏꯅ ꯊꯤꯔꯛꯂꯤꯕꯁꯦ ꯊꯥꯅꯤꯜ ꯑꯃꯗꯤ ꯄꯥꯏꯈꯣꯝꯕꯅꯤ꯫ ꯐꯅ ꯊꯤꯔꯕꯁꯨ ꯐꯪꯈꯤꯗ꯭ꯔꯦ꯫ ꯂꯥꯃꯩ ꯈꯨꯟꯗꯗꯤ ꯃꯈꯣꯏ ꯂꯥꯛꯇꯦ꯫ ꯃꯔꯝꯗꯤ ꯂꯥꯃꯩ ꯈꯨꯟ ꯍꯥꯏꯕꯁꯦ ꯃꯤꯗꯤ ꯂꯥꯏꯔꯗꯅ ꯈꯣꯌꯨꯝ ꯂꯥꯏ ꯐꯥꯎꯕ ꯃꯥꯡꯂꯤꯕ ꯃꯐꯝꯅꯤ ꯍꯥꯏꯕꯁꯦ ꯃꯈꯣꯏꯅ ꯈꯪꯕꯅ ꯃꯐꯝꯗꯨꯗ ꯂꯥꯛꯇ꯭ꯔꯤꯕꯅꯤ꯫ ꯍꯤꯡꯆꯥꯕ ꯑꯅꯤꯗꯨꯁꯨ ꯃꯈꯣꯏꯒꯤ ꯄꯣꯊꯥꯐꯝꯗ ꯑꯗꯨꯃꯛ ꯆꯠꯈ꯭ꯔꯦ꯫ ꯅꯨꯡꯗꯥꯡꯒꯤ ꯃꯇꯝ ꯌꯧꯔꯛꯂꯕꯅꯤꯅ ꯈꯨꯂꯥꯛꯄꯤꯒꯤ ꯈꯨꯟꯗꯨꯁꯨ ꯂꯩꯔꯤꯕ ꯄꯨꯈ꯭ꯔꯤ ꯑꯆꯧꯕꯗꯨꯗ ꯁꯥꯊꯨꯞꯇꯨꯅ ꯂꯩꯔꯤꯕ ꯏꯕꯨꯙꯧ ꯄꯥꯈꯪꯕ ꯁꯥꯎꯕꯗ ꯂꯣꯏꯈ꯭ꯔꯦ꯫ ꯃꯍꯥꯛꯀꯤ ꯂꯥꯏꯁꯪ ꯁꯥꯗꯕ ꯑꯃꯗꯤ ꯃꯥꯕꯨ ꯅꯤꯡꯁꯤꯡꯗꯕꯗꯒꯤ ꯏꯕꯨꯙꯧ ꯄꯥꯈꯪꯕꯅ ꯃꯥꯕꯨ ꯃꯁꯛ ꯈꯪꯍꯜꯂꯒꯦ ꯈꯜꯂꯗꯨꯅ ꯈꯨꯟꯒꯤ ꯂꯝꯄꯥꯛ ꯃꯌꯥꯗ ꯍꯧꯔꯤꯕ ꯈꯣꯡꯅꯥꯡꯗꯣ ꯑꯍꯤꯡꯒꯤ ꯃꯇꯝꯗ ꯂꯥꯛꯂꯗꯨꯅ ꯏꯕꯨꯙꯧ ꯄꯥꯈꯪꯕꯒꯤ ꯃꯃꯩꯅ ꯀꯟꯊꯠꯇꯨꯅ ꯆꯥꯎꯈ꯭ꯔꯕ ꯈꯣꯡꯅꯥꯡꯗꯣ ꯊꯨꯗꯦꯛꯂꯦ꯫ ꯃꯤꯌꯥꯝꯗꯣ ꯇꯨꯝꯅꯔꯝꯕꯗꯒꯤ ꯑꯀꯟꯕ ꯁꯥꯐꯨ ꯑꯃꯗ ꯈꯣꯡꯅꯥꯡ ꯇꯨꯕꯒꯤ ꯈꯣꯟꯖꯦꯜꯅ ꯊꯛ ꯊꯛ ꯅꯤꯛꯂꯦ ꯃꯥꯂꯦꯝꯁꯦ꯫ ꯃꯌꯥꯝꯗꯣ ꯀꯤꯕꯅ ꯂꯥꯏꯅꯤꯡꯊꯧ ꯁꯅꯥꯃꯍꯤ ꯑꯃꯗꯤ ꯏꯃꯥ ꯂꯩꯃꯔꯦꯟ ꯁꯤꯗꯕꯤ ꯑꯅꯤꯕꯨ ꯃꯊꯃꯣꯏꯗ ꯊꯥꯒꯣꯟꯅꯗꯨꯅ ꯈꯥꯡꯖꯔꯤ꯫ ꯑꯉꯥꯡ ꯅꯋꯥ ꯀꯌꯥ ꯑꯃꯗꯤ ꯍꯧꯅ ꯍꯧꯅ ꯀꯞꯅꯔꯤ꯫ ꯃꯇꯝꯗꯤ ꯑꯁꯨꯝ ꯍꯧꯈꯤꯕꯅ ꯅꯣꯡꯉꯥꯜꯂꯛꯂꯦ꯫ ꯑꯩꯈꯣꯏ ꯃꯌꯥꯝ ꯆꯠꯇꯨꯅ ꯌꯦꯡꯂꯨꯕ ꯃꯇꯝꯗꯗꯤ ꯇꯝꯄꯥꯛ ꯃꯌꯥꯗ ꯍꯧꯔꯤꯕ ꯈꯣꯡꯅꯥꯡ ꯑꯆꯧꯕꯗꯣ ꯇꯨꯗꯨꯅ ꯂꯩꯔꯝꯂꯦ꯫ ꯃꯌꯥꯝꯗꯣ ꯀꯔꯤ ꯇꯧꯔꯤꯕꯅꯣ ꯈꯟꯗꯨꯅ ꯃꯤꯄꯥꯏꯅꯔꯦ꯫ ꯃꯈꯣꯏ ꯈꯔ ꯑꯃꯅ, "ꯑꯀꯟꯕ ꯅꯨꯡꯁꯤꯠ ꯁꯤꯠꯄꯁꯨ ꯅꯠꯇꯦ, ꯀꯔꯝꯅ ꯇꯨꯔꯤꯕꯅꯣ? ꯃꯈꯣꯡꯁꯨ ꯁꯨꯝꯅ ꯀꯔꯤꯅ ꯆꯥꯕꯁꯨ ꯅꯠꯇꯦꯅꯦ꯫ ꯇꯦꯛꯂꯤꯕꯁꯤꯁꯨ ꯃꯌꯥꯏꯃꯛꯇꯗ ꯑꯩꯈꯣꯏ ꯑꯣꯖꯥ ꯀꯨꯂꯥꯄꯤꯗ ꯆꯠꯇꯨꯅ ꯍꯪꯂꯨꯔꯁꯤ" ꯍꯥꯏꯅꯗꯨꯅ ꯀꯨꯂꯥꯄꯤꯒꯤ ꯃꯌꯨꯝꯗ ꯂꯥꯛꯂꯔꯦ꯫ ꯀꯨꯂꯥꯄꯤꯁꯨ ꯃꯥꯒꯤ ꯁꯥꯇ꯭ꯔ ꯎꯅꯤꯡꯕꯅ ꯃꯥꯒꯤ ꯇꯧꯒꯗꯕꯁꯤꯡ ꯍꯨꯟꯗꯣꯛꯂꯝꯂꯒ ꯆꯠꯈ꯭ꯔꯤꯕꯅꯤ꯫ ꯃꯁꯤꯒꯤ ꯐꯣꯜꯅ ꯀꯔꯤ ꯐꯪꯕ ꯀꯅꯥꯅꯁꯨ ꯈꯪꯕ ꯅꯠꯇꯦ꯫ ꯃꯌꯥꯝꯗꯨꯅ ꯀꯨꯂꯥꯄꯤꯒꯤ ꯌꯨꯝ ꯌꯧꯔꯛꯄꯗꯗꯤ ꯁꯣ ꯂꯣꯟꯗꯨꯅ ꯂꯩꯔꯝꯂꯦ꯫ ꯃꯌꯥꯝꯗꯣ ꯏꯉꯛ ꯉꯛꯂꯦ꯫ "ꯀꯔꯤꯅꯣ, ꯑꯩꯈꯣꯏꯒꯤ ꯑꯣꯖꯥ ꯀꯨꯂꯥꯄꯤ ꯂꯩꯔꯝꯗ꯭ꯔꯤꯕꯁꯤꯅ?" ꯃꯌꯥꯝꯗꯨꯁꯨ ꯃꯀꯣꯛ ꯄꯥꯏꯅꯔꯦ꯫ ꯑꯍꯟ ꯈꯔꯅ, "ꯈꯨꯟꯁꯦ ꯁꯣꯏꯗꯅ ꯑꯋꯥꯕ ꯇꯥꯒꯗꯧꯔꯤꯅꯦ꯫ ꯑꯗꯨꯅ ꯅꯈꯣꯏ ꯑꯊꯨꯕ ꯃꯇꯝꯗ ꯑꯃꯥꯏꯕ ꯑꯃ ꯈꯨꯟ ꯊꯪꯅꯕꯗꯒꯤꯔꯥ ꯀꯧꯔꯨꯔꯁꯤ" ꯍꯥꯏꯅꯔꯕꯒꯤ ꯇꯨꯡꯗ ꯃꯈꯣꯏ ꯊꯣꯛꯅꯈ꯭ꯔꯦ꯫ ꯑꯗꯨꯒ ꯈꯣꯡꯅꯥꯡ ꯇꯨꯔꯤꯕꯒꯤ ꯃꯅꯥꯛꯇ ꯂꯥꯛꯂꯔꯦ꯫ ꯅꯨꯄꯥ ꯑꯃꯅ, "ꯃꯌꯥꯝ, ꯑꯩꯅ ꯈꯪꯕ ꯑꯃꯥꯏꯕ ꯑꯃ ꯂꯩ꯫ ꯃꯍꯥꯛꯀꯤ ꯃꯃꯤꯡꯁꯦ ꯄꯔꯤꯖꯥꯠ ꯀꯧꯏ꯫ ꯃꯍꯥꯛꯁꯨ ꯊꯣꯏꯗꯣꯛ ꯍꯦꯟꯗꯣꯛꯅ ꯈꯪꯂꯕ ꯑꯃꯥꯏꯕꯅꯤ꯫" ꯑꯍꯜꯁꯤꯡꯗꯨꯅꯁꯨ, "ꯑꯗꯨꯗꯤ ꯐꯔꯦ, ꯀꯧꯔꯨꯔꯣ ꯑꯃꯥꯏꯕ ꯄꯔꯤꯖꯥꯠꯇꯣ, ꯑꯗꯨꯒ ꯌꯦꯡꯍꯜꯂꯁꯤ꯫" ꯃꯇꯝꯗꯨꯗ ꯕꯨꯙꯤꯒꯤ ꯃꯆꯥꯅꯨꯄꯥ ꯀꯩꯐꯥ ꯆꯦꯜꯂꯛꯂꯒ ꯃꯄꯥ ꯕꯨꯙꯤꯗ ꯃꯆꯜ ꯅꯨꯄꯤ ꯀꯩꯅꯣꯝ ꯇꯧꯍꯧꯔꯦ ꯍꯥꯏꯗꯨꯅ ꯇꯝꯂꯤ꯫ ꯕꯨꯙꯤꯁꯨ ꯃꯌꯥꯝꯗꯨꯗ ꯌꯨꯝ ꯐꯥꯎꯕꯗ ꯌꯧꯔꯨꯈꯤꯒꯦ ꯍꯥꯏꯔꯝꯗꯨꯅ ꯀꯩꯐꯥꯒ ꯂꯣꯏꯅꯗꯨꯅ ꯆꯦꯟꯖꯠ ꯆꯠꯈ꯭ꯔꯦ꯫ ꯃꯌꯥꯝꯗꯨꯒꯤ ꯃꯅꯨꯡꯗꯒꯤ ꯑꯍꯜ ꯑꯃ ꯑꯅꯤꯗꯤ ꯕꯨꯙꯤ ꯍꯣꯏꯒꯤ ꯃꯌꯨꯝ ꯇꯝꯅ ꯂꯥꯛꯂꯔꯦ꯫ ꯃꯇꯝꯗꯨꯗ ꯄꯤ ꯊꯥꯗꯣꯏ ꯃꯆꯤꯟꯗ ꯃꯨꯔꯨꯝ ꯃꯨꯔꯨꯝ ꯁꯣꯟꯗꯨꯅ ꯂꯩꯔꯝꯂꯦ꯫ ꯃꯆꯤꯟ ꯃꯅꯥꯎ ꯀꯌꯥ ꯑꯃ ꯆꯪꯗꯨꯅ ꯄꯤ ꯊꯥꯗꯣꯏꯕꯨ ꯀꯟꯅ ꯐꯥꯗꯨꯅ ꯂꯩꯔꯝꯂꯦ꯫ ꯕꯨꯙꯤꯅ, "ꯏꯆꯥ ꯇꯣꯝꯕꯤ, ꯄꯥꯕꯨꯡ ꯂꯥꯛꯂꯦ, ꯅꯪꯕꯨ ꯀꯩꯗꯧꯔꯒꯦ?" ꯍꯥꯏꯗꯨꯅ ꯍꯪꯂꯤ꯫ ꯄꯤ ꯊꯥꯗꯣꯏ ꯁꯥꯎꯅ, "ꯅꯕꯨꯙꯧ ꯑꯩꯕꯨ ꯎꯁꯤꯠꯇꯕ" ꯍꯥꯏꯗꯨꯅ ꯁꯥꯐꯨ ꯀꯟꯅ ꯕꯨꯙꯤꯒꯤ ꯊꯕꯥꯛꯇ ꯀꯥꯎꯊꯔꯛꯂꯦ꯫ ꯕꯨꯙꯤ ꯁꯨꯃꯥꯡꯗ ꯊꯔꯣ ꯃꯥꯔꯣ ꯑꯣꯟꯗꯨꯅ ꯇꯥꯔꯛꯂꯦ꯫ ꯕꯨꯙꯤꯅ, "ꯏꯁ, ꯁꯣꯔꯁꯦ ꯐꯨꯜꯂꯦꯅꯦ, ꯅꯣꯏꯕꯨ ꯑꯃꯨꯛꯇ ꯂꯥꯛꯎꯅꯦ, ꯑꯩꯁꯦ ꯂꯦꯡꯕ ꯉꯝꯗ꯭ꯔꯦꯅꯦ꯫" ꯈꯝꯕꯅ ꯕꯨꯙꯤꯕꯨ ꯆꯤꯡꯈꯠꯄꯤꯔꯦ꯫ ꯕꯨꯙꯤ ꯁꯣꯔ ꯐꯨꯏꯅ ꯍꯣꯜꯂꯒ, "ꯍꯩ, ꯅꯆꯜ ꯅꯨꯄꯤꯒꯤꯁꯦ ꯂꯥꯏ ꯑꯣꯛꯅꯕ ꯃꯥꯜꯂꯤꯅꯦ꯫ ꯈꯨꯟꯒꯤ ꯑꯍꯜ ꯈꯔꯗꯨꯁꯨ ꯆꯪꯂꯛꯂꯦ꯫ ꯕꯨꯙꯤ ꯂꯩꯃꯥꯏꯗ ꯐꯝꯗꯨꯅ ꯂꯩꯔꯤꯕꯗꯣ ꯎꯕꯗ ꯆꯪꯂꯛꯇꯨꯅ ꯀꯩꯗꯧꯔꯒꯦ ꯍꯥꯏꯗꯨꯅ ꯍꯪꯂꯤ꯫ ꯕꯨꯙꯤꯅ ꯇꯥꯗ, "ꯏꯆꯥꯅꯨꯄꯤꯁꯦ ꯂꯥꯏꯑꯣꯛ ꯇꯤꯟꯑꯣꯛ ꯇꯧꯕ ꯃꯥꯜꯂꯦ꯫ ꯑꯩꯅ ꯏꯕꯦꯝꯃ ꯀꯩꯗꯧꯔꯒꯦ ꯍꯪꯂꯨꯕꯗ ꯀꯥꯎꯊꯔꯛꯂꯤꯕꯁꯤꯅꯤ꯫" ꯕꯨꯙꯤꯅ, "ꯑꯃꯥꯏꯕ ꯂꯥꯛꯄꯒ ꯁꯣꯝꯗ ꯍꯥꯟꯅ ꯂꯥꯛꯍꯟꯕꯤꯔꯣ" ꯍꯥꯏꯗꯨꯅ ꯇꯝꯃꯤ꯫ ꯑꯍꯜꯁꯤꯡ ꯑꯗꯨꯁꯨ ꯆꯠꯈ꯭ꯔꯦ, ꯑꯃꯥꯏꯕꯗ ꯄꯥꯎ ꯍꯥꯏꯔꯨꯒꯦ ꯍꯥꯏꯗꯅ꯫ ꯑꯍꯜꯁꯤꯡꯗꯣ ꯈꯨꯟꯒꯤ ꯈꯣꯡꯅꯥꯡ ꯇꯨꯔꯤꯕ ꯃꯈꯣꯡ ꯑꯗꯨ ꯌꯧꯔꯛꯄ ꯃꯇꯝꯗꯗꯤ ꯑꯃꯥꯏꯕ ꯄꯔꯤꯖꯥꯠ ꯂꯥꯛꯇꯨꯅ ꯈꯣꯡꯅꯥꯡ ꯇꯦꯛꯂꯤꯕꯗꯣ ꯌꯦꯡꯗꯨꯅ ꯂꯩꯔꯝꯂꯦ꯫ ꯑꯃꯥꯏꯕ ꯄꯔꯤꯖꯥꯠ ꯇꯦꯛꯂꯤꯕ ꯈꯨꯇꯦꯛꯇꯨ ꯎꯕꯗ ꯃꯍꯥꯛ ꯈꯣꯡꯗꯒꯤꯅ ꯀꯣꯛ ꯐꯥꯎꯕ ꯇꯨ ꯆꯨꯡꯈꯤꯕ ꯈꯪꯍꯧꯗ꯭ꯔꯦ꯫ ꯋꯥꯔꯤ ꯑꯁꯤꯒꯤ ꯁꯔꯨꯛ ꯃꯇꯥꯡ ꯑꯁ꯭ꯋꯥꯏꯗ ꯂꯣꯏꯖꯔꯦ꯫ ꯃꯈꯥ ꯇꯥꯕ ꯀꯔꯤ ꯑꯃꯨꯛ ꯊꯣꯛꯂꯛꯄ ꯍꯥꯏꯕꯗꯣ ꯃꯌꯥꯝ ꯄꯨꯟꯅ ꯉꯥꯏꯃꯤꯟꯅꯔꯁꯤ꯫